ꯑꯗꯨꯒ ꯊꯤꯜꯂꯛꯄꯒꯤ ꯒꯥꯔꯤ ꯈꯨꯆꯤꯟꯁꯤ ꯌꯦꯡꯕꯤ꯫ ꯃꯌꯥꯝ ꯂꯩ꯫ ꯃꯌꯥꯝ ꯄꯨꯝꯅꯃꯛꯄꯨ ꯑꯍꯥꯟꯕꯃꯛꯇꯗ ꯃꯣꯃꯤꯇꯥ ꯋꯥꯏꯅ ꯈꯨꯔꯨꯝꯖꯔꯤ꯫ ꯃꯌꯥꯝ, ꯉꯁꯤꯒꯤ ꯚꯤꯗꯤꯑꯣꯁꯤꯗꯤ ꯑꯅꯧꯕ ꯚꯤꯗꯤꯑꯣ ꯅꯠꯇꯦꯀꯣ, ꯊꯥꯏꯅꯒꯤ ꯑꯔꯤꯕ ꯚꯤꯗꯤꯑꯣꯅꯤ꯫ ꯃꯃꯥꯡ ꯆꯍꯤꯒꯤ ꯅꯤꯉꯣꯜ ꯆꯥꯛꯀꯧꯕ ꯅꯨꯃꯤꯠꯀꯤ ꯚꯤꯗꯤꯑꯣꯅꯤ꯫ ꯑꯩꯅ ꯁꯨꯝ ꯁꯦꯝꯗ ꯁꯦꯝꯗꯅ ꯊꯝꯕꯗꯨꯅ ꯁꯨꯝ ꯃꯇꯝꯗꯣ ꯊꯦꯡꯈꯤꯕ ꯅꯠꯇꯦ, ꯅꯨꯡꯉꯥꯏꯇꯕ ꯀꯌꯥ ꯑꯃ ꯁꯨꯝ ꯁꯨꯝ ꯆꯠꯈꯤꯕꯗꯨꯅ ꯁꯨꯝ ꯁꯨꯝ ꯊꯥꯒꯠꯇꯕꯗꯣ ꯑꯗꯨꯗꯨꯅꯅꯤ꯫ ꯑꯗꯣ ꯃꯌꯥꯝ, ꯉꯁꯤꯗꯤ 2023ꯒꯤ ꯅꯤꯉꯣꯜ ꯆꯥꯛꯀꯧꯕꯒꯤ ꯅꯨꯃꯤꯠꯇ ꯑꯩꯈꯣꯏꯅ ꯀꯞꯅꯈꯤꯕ, ꯂꯥꯎꯅꯈꯤꯕ ꯃꯌꯥꯝꯗꯣ ꯈꯜꯂꯨꯕꯗ ꯁꯨꯝ ꯚꯤꯗꯤꯑꯣꯁꯦ ꯑꯩꯅ ꯅꯤꯡꯁꯤꯡꯕ ꯍꯥꯏꯇꯥꯔꯦꯀꯣ, ꯅꯨꯃꯤꯠꯇꯨꯒꯤ ꯃꯇꯦꯛ ꯃꯇꯦꯛ ꯂꯥꯡꯈꯤꯕ, ꯑꯗꯒꯤ ꯍꯔꯥꯎꯈꯤꯕ ꯃꯌꯥꯝꯗꯣ, ꯍꯟꯗꯛꯀꯤ ꯆꯍꯤꯁꯤꯒ ꯑꯣꯏꯔꯤꯁꯤꯒ ꯈꯦꯠꯅꯕꯗꯣ, ꯑꯗꯨ ꯃꯌꯥꯝꯗ ꯁꯨꯝ ꯃꯇꯦꯛ ꯑꯃ ꯁꯤꯌꯔ ꯇꯧꯖꯔꯛꯀꯦ꯫ ꯃꯌꯥꯝ ꯄꯨꯝꯅꯃꯛꯅ ꯂꯥꯟꯅꯁꯨ ꯈꯟꯕꯤꯔꯣꯏ ꯍꯥꯏꯅ ꯈꯜꯂꯤ꯫ ꯍꯧꯈꯤꯕ ꯃꯇꯝꯒꯤ ꯚꯤꯗꯤꯑꯣꯅꯤ, ꯍꯧꯖꯤꯛ ꯍꯧꯖꯤꯛꯀꯤ ꯅꯠꯇꯦ ꯍꯥꯏꯕꯁꯦ꯫ ꯑꯗꯣ ꯃꯌꯥꯝꯗ ꯁꯨꯝ ꯁꯤꯌꯔ ꯇꯧꯖꯔꯛꯀꯦ, 2022ꯒꯤ ꯅꯤꯉꯣꯜ ꯆꯥꯛꯀꯧꯕ ꯅꯨꯃꯤꯠꯀꯤꯅꯤ꯫ ꯃꯌꯥꯝ ꯌꯦꯡꯃꯤꯟꯅꯔꯁꯤ ꯚꯤꯗꯤꯑꯣꯁꯦ꯫ ꯆꯥꯛꯀꯧꯕ ꯂꯧꯔꯨꯕꯒꯤ ꯑꯗꯨꯒ ꯊꯤꯜꯂꯛꯄꯒꯤ ꯒꯥꯔꯤ ꯈꯨꯆꯤꯟꯁꯤ ꯌꯦꯡꯕꯤꯌꯣ꯫ ꯑꯩꯈꯣꯏ ꯂꯝꯕꯤꯁꯦ ꯈꯨꯆꯤꯜ ꯑꯃꯅꯤ, ꯂꯝꯕꯤ ꯂꯥꯟꯊꯣꯛꯄꯒ ꯐꯪꯗꯦ꯫ ꯑꯗꯨꯗꯤ ꯃꯤ ꯈꯨꯆꯤꯟꯁꯦ ꯑꯝꯇ ꯀꯥꯞꯀꯦ꯫ ꯃꯌꯥꯝꯁꯤꯅ ꯌꯥꯝ ꯅꯛꯄ ꯌꯣꯍꯥꯟ, ꯑꯩꯈꯣꯏ ꯁꯤꯗꯒꯤ ꯌꯨꯝꯗꯒꯤ ꯈꯤꯇꯪ ꯆꯠꯂꯒ ꯂꯩꯕ ꯃꯐꯝ ꯑꯃꯗ ꯉꯁꯤ ꯑꯃꯨꯛ ꯑꯩꯈꯣꯏ ꯂꯥꯛꯑꯦ꯫ ꯑꯗꯣ ꯁꯤ ꯃꯅꯨꯡꯗ ꯀꯩꯀꯩ ꯂꯩꯒꯦ ꯍꯥꯏꯕꯗꯣ ꯌꯦꯡꯃꯤꯟꯅꯔꯁꯤ꯫ ꯑꯆꯥꯄꯣꯠ ꯀꯩꯀꯩ ꯐꯪꯕ ꯈꯣꯠꯄ꯫ ꯍꯥꯏ, ꯍꯦꯔꯣ꯫ ꯑꯩꯈꯣꯏ ꯄꯥꯔꯇꯤꯗꯤ ꯍꯥꯟꯅꯗꯩ ꯐꯝꯃ ꯂꯩꯔꯕꯅꯤꯀꯣ꯫ ꯁꯤ ꯂꯩꯔꯦ꯫ ꯕꯣꯝꯆꯥ, ꯕꯣꯝꯆꯥ, ꯁꯨꯖꯔꯥꯖ꯫ ꯑꯩꯈꯣꯏ ꯄꯥꯔꯇꯤꯗꯣ ꯁꯤꯗ ꯂꯩꯔꯦ꯫ ꯕꯦꯕꯤ꯫ ꯂꯩꯔꯦ꯫ ꯁꯨꯁꯥꯟ꯫ ꯅꯣꯡꯂꯦꯝꯕ ꯁꯤ ꯂꯩꯔꯦ꯫ ꯑꯩꯈꯣꯏꯒꯤ ꯏꯅꯧ ꯕꯥꯕꯨ꯫ ꯃꯣꯏꯁꯤꯗꯁꯨ ꯑꯗꯨꯝ ꯃꯤ ꯂꯥꯛꯏꯀꯣ, ꯃꯤ ꯑꯗꯨꯝ ꯆꯤꯜꯂꯦ꯫ ꯌꯥꯝ ꯀꯟꯅ ꯆꯥꯎꯕꯗꯤ ꯅꯠꯇꯦ, ꯑꯗꯨ ꯑꯣꯏꯔꯁꯨ ꯃꯤ ꯑꯗꯨꯝ ꯆꯤꯜꯂꯤꯀꯣ ꯐꯖꯅ꯫ ꯁꯦ, ꯀꯞꯆꯦꯠꯄꯤ ꯁꯤꯅ꯫ ꯔꯤꯗꯥ ꯁꯨꯁꯥꯟ꯫ ꯔꯤꯗꯥ, ꯉꯁꯤꯗꯤ ꯂꯥꯛꯑꯦꯀꯣ? ꯌꯣꯍꯥꯟ ꯍꯥꯏꯁꯤꯗꯤ ꯁꯤꯗ ꯂꯩꯔꯝꯃꯦ꯫ ꯃꯥꯏ ꯃꯃꯤꯡꯅꯦ ꯌꯣꯍꯥꯟ ꯍꯥꯏꯁꯦ꯫ ꯑꯗꯨꯁꯦ ꯑꯩꯈꯣꯏ ꯄꯥꯔꯇꯤ, ꯑꯩꯈꯣꯏ ꯏꯅꯝꯃꯁꯨ ꯌꯥꯎꯔꯛꯏꯀꯣ, ꯑꯩꯈꯣꯏ ꯂꯥꯛꯏꯁꯦ꯫ ꯑꯩꯈꯣꯏ ꯏꯅꯝꯃꯁꯨ ꯌꯥꯎꯔꯛꯏ꯫ ꯁꯤꯗ ꯂꯥꯛꯏꯁꯦ ꯑꯩꯈꯣꯏ ꯄꯥꯔꯇꯤ ꯄꯨꯂꯞ ꯂꯥꯛꯑꯦ꯫ ꯏꯅꯣ, ꯇꯣ, ꯍꯦ ꯏꯅꯣ꯫ ꯁꯤꯌꯔ ꯇꯧꯔꯣꯗꯅ ꯈꯔ꯫ ꯍꯧꯖꯤꯛ ꯑꯆꯥꯄꯣꯠ ꯄꯨꯊꯣꯔꯛꯑꯦ꯫ ꯁꯤꯗ ꯂꯩꯔꯦ ꯆꯤꯀꯟ ꯆꯧ꯫ ꯁꯤꯗ ꯂꯩꯔꯦ ꯆꯤꯀꯟ ꯆꯧ꯫ ꯋꯤꯡꯁ ꯀꯌꯥꯝ ꯌꯥꯎꯔꯦ ꯃꯣꯏꯁꯤꯗꯤ꯫ ꯐ꯭ꯔꯥꯏ ꯔꯥꯏꯁ ꯄꯨꯊꯣꯔꯛꯑꯦ꯫ ꯁꯤꯗ ꯂꯩꯔꯦ ꯐ꯭ꯔꯥꯏ ꯔꯥꯏꯁ꯫ मीगू, क्या खा रहे हो मीगू? हाँ? ꯂꯣꯏꯁꯤꯜꯂꯦ ꯍꯧꯖꯤꯛ ꯁꯤꯒꯤ ꯆꯥꯕꯁꯨ꯫ ꯍꯧꯖꯤꯛ ꯌꯨꯝꯗ ꯍꯟꯗꯣꯔꯦ ꯃꯌꯥꯝ꯫ ꯅꯨꯡꯉꯥꯏꯔꯦ꯫ ꯃꯤ ꯑꯇꯣꯞꯄ ꯑꯝꯇ ꯌꯥꯎꯗꯦ, ꯑꯩꯈꯣꯏꯒꯤ ꯋꯥꯏꯈꯣꯡꯒꯤ ꯉꯥꯛꯇꯅꯤ꯫ ꯁꯤ ꯂꯩꯔꯦ꯫ ꯁꯨꯖꯔꯥꯖ꯫ No, no, no. ꯋꯥꯏꯈꯣꯝ ꯐꯦꯃꯤꯂꯤ ꯉꯥꯛꯇꯅꯦ ꯁꯤꯗ, ꯑꯇꯣꯞꯄ ꯑꯝꯇ ꯌꯥꯎ꯫ ꯀꯩꯅꯣ ꯌꯥꯎꯔꯝꯃꯤꯅꯦ, ꯉꯥꯁꯦꯛꯄꯝ꯫ ꯀꯥꯎꯏꯅꯦ, ꯁꯤꯗ ꯉꯥꯁꯦꯛꯄꯝꯁꯨ ꯂꯩꯔꯝꯃꯦ꯫ ꯁꯤꯅ ꯁꯅꯞ ꯌꯥꯎꯔꯝꯃꯦ꯫ ꯑꯥꯗ ꯃꯤꯒꯨ ꯂꯩꯔꯦ, ꯃꯤꯒꯨ, ꯂꯟꯆꯦꯟꯕꯤ꯫ ꯂꯟꯆꯦꯟꯕꯤ꯫ ꯍꯩ, ꯀꯩꯒꯤ ꯂꯣꯜꯂꯤꯅꯣ? ꯂꯟꯆꯦꯟꯕꯤ ꯂꯣꯜꯂꯤꯁꯦ ꯌꯦꯡꯉꯣ꯫ ꯃꯌꯥꯝ, ꯑꯌꯥ꯫ ꯂꯟꯆꯦꯟꯕꯤ꯫ Hi, baby. ꯂꯟꯆꯦꯟꯕꯤ ꯏꯀꯥꯏꯗꯅ ꯂꯣꯜꯂꯦ꯫ I'm shy, baby. ꯂꯟꯆꯦꯟꯕꯤꯁꯦ ꯏꯀꯥꯏꯗꯅ ꯂꯣꯜꯂꯤꯌꯦ꯫ ꯂꯟꯆꯦꯟꯕꯤ꯫ ꯁꯦ, ꯃꯥꯎꯁꯤ ꯑꯝꯇ ꯍꯥꯏꯔꯣ, ꯃꯥꯎꯁꯤ꯫ ꯃꯥꯎꯁꯤ꯫ ꯃꯌꯥꯝꯁꯨ ꯁꯤꯒꯤ ꯌꯣꯍꯥꯟꯁꯤꯗ ꯂꯥꯛꯄꯤꯌꯣ, ꯌꯥꯝꯅ ꯍꯥꯎꯋꯦ꯫ ꯑꯗꯣ ꯃꯌꯥꯝ ꯑꯍꯥꯎꯕꯁꯦ ꯇꯦꯁ ꯇꯧꯕꯤꯌꯣ ꯃꯌꯥꯝ꯫ ꯁꯤ ꯂꯣꯏꯁꯤꯜꯂꯦ, ꯌꯨꯝꯗ ꯍꯟꯗꯣꯔꯦ ꯃꯌꯥꯝ꯫ ꯑꯉꯥꯡ ꯃꯌꯥꯝꯁꯦ ꯃꯤ ꯑꯝꯇ ꯌꯥꯎꯗ꯭ꯔꯦꯕꯀꯣ, ꯑꯗꯨꯅ ꯑꯉꯥꯡ ꯃꯌꯥꯝꯁꯦ ꯅꯨꯡꯉꯥꯏꯅ ꯁꯤꯗ ꯁꯥꯟꯅꯔꯦ꯫ ꯑꯗꯣ ꯁꯦ, ꯉꯁꯤꯒꯤ ꯃꯌꯥꯝꯁꯦ ꯍꯥꯎꯕ꯭ꯔꯣ ꯍꯥꯎꯇꯕ꯭ꯔꯣ? ꯍꯥꯎꯋꯦ꯫ ꯍꯥꯎꯋꯦ꯫ ꯕꯣꯝꯆꯥ, ꯍꯥꯎꯕ꯭ꯔꯣ ꯍꯥꯎꯇꯕ꯭ꯔꯣ? ꯍꯥꯎꯋꯦ, ꯌꯥꯝ ꯍꯥꯎꯋꯦ꯫ ꯃꯌꯥꯝ ꯍꯧꯖꯤꯛ ꯋꯥꯏꯈꯣꯝ ꯐꯦꯃꯤꯂꯤꯅ ꯊꯟꯖꯜꯂꯛꯑꯦ꯫ ꯑꯗꯣ ꯃꯌꯥꯝꯁꯦ ꯍꯧꯖꯤꯛ ꯍꯟꯗꯣꯔꯦ꯫ ꯍꯟꯕꯒꯤ ꯃꯔꯦꯡ ꯃꯔꯦꯡ ꯂꯦꯡꯉꯦꯀꯣ꯫ ꯑꯩ ꯍꯧꯖꯤꯛ ꯈ꯭ꯋꯥꯏꯗꯣ ꯍꯟꯕꯒꯤ ꯂꯣꯏꯅꯃꯛ ꯁꯤꯗ ꯂꯥꯡꯅꯔꯦ꯫ ꯑꯁ, ꯁꯦ, ꯍꯥꯎꯕ꯭ꯔꯣ ꯑꯕꯨꯡꯉꯣ? ꯍꯥꯎꯋꯦ꯫ ꯌꯣꯍꯥꯟꯁꯤꯗ ꯂꯥꯛꯑꯒ ꯆꯥꯕꯤꯌꯨ꯫ ꯃꯈꯜ ꯃꯊꯦꯜ ꯂꯣꯏ ꯂꯩꯖꯔꯦ꯫ ꯆꯤꯀꯟ ꯕꯤꯔꯌꯥꯅꯤꯗꯤ ꯀꯩꯀꯥ ꯌꯥꯝ ꯍꯥꯎꯋꯦ꯫ ꯑꯦꯐꯣꯔꯗꯦꯕꯜꯁꯨ ꯑꯣꯏ ꯄ꯭ꯔꯥꯏꯁ꯫ ꯋꯥꯎ꯫ ꯑꯗꯣ ꯃꯌꯥꯝ ꯍꯧꯖꯤꯛ ꯇꯥꯕꯤꯔꯦꯀꯣ, ꯍꯧꯖꯤꯛ ꯍꯥꯏꯕꯤꯈꯤꯕꯗꯣ꯫ ꯍꯥꯎꯕ꯭ꯔꯣ? ꯍꯥ꯫ ꯑꯗꯣ ꯃꯌꯥꯝꯗ ꯀꯩ ꯍꯥꯏꯅꯤꯡꯉꯤꯕ? ꯃꯦꯁꯦꯖ ꯀꯩ ꯍꯥꯏꯅꯤꯡꯉꯤꯕ? ꯁꯕꯁꯀ꯭ꯔꯥꯏꯕ ꯇꯧꯕꯤꯔꯝꯃꯣ꯫ ꯍꯥꯎꯕ꯭ꯔꯥ? भूमिका, उनको बोलो कि मैं इसे प्रिंट आउट लाके दे, जो भी कस्टमर आएगा, उनको सब्सक्राइब करने के लिए बोल दो। ꯑꯩꯈꯣꯏ ꯋꯨꯍꯥꯟꯒꯤ ꯑꯣꯅꯔꯅꯤꯀꯣ꯫ ꯁꯤꯗ ꯀꯩꯀꯩ ꯑꯥꯏꯇꯦꯝ ꯐꯪꯕꯤꯕ? ꯑꯥꯏꯇꯦꯝꯗꯤ ꯂꯣꯏ ꯁꯨꯔꯦ꯫ ꯆꯧ, ꯃꯦꯀ꯭ꯔꯣꯅꯤ, ꯐ꯭ꯔꯥꯏ ꯔꯥꯏꯁ ꯀꯣ, ꯆꯤꯂꯤ ꯑꯗꯨꯝ ꯂꯣꯏ ꯌꯥꯎꯋꯦ꯫ ꯑꯗꯨꯒ ꯁꯤꯒꯤ ꯀꯦꯐꯦꯁꯤꯒꯤ ꯑꯣꯏꯅꯀꯣ, ꯁ꯭ꯄꯤꯁꯦꯜꯁꯦ ꯀꯩ ꯑꯣꯏꯅ ꯑꯗꯨꯃꯥꯏꯅ ꯍꯥꯏꯕꯤꯒꯅꯤ? ꯁ꯭ꯄꯤꯁꯦꯜ ꯏꯟꯒ꯭ꯔꯤꯗꯤꯌꯦꯟ ꯍꯥꯏꯇꯥꯔꯦꯀꯣ꯫ ꯑꯗꯨꯝ ꯑꯗꯒꯤ ꯑꯇꯩ ꯑꯌꯥꯝꯕ ꯑꯗꯨꯝ ꯍꯥꯎꯋꯦ ꯍꯥꯏ ꯂꯣꯏꯔꯦ꯫ Fry rice. Okay, ꯑꯗꯨꯒ ꯃꯌꯥꯝꯁꯨ ꯁꯤ ꯃꯐꯝꯁꯤ ꯂꯥꯛꯑꯀꯥꯟꯗꯀꯣ, ꯁꯤꯁꯦ ꯀꯣꯡꯕ ꯅꯥꯟꯗꯕꯩ ꯂꯩꯀꯥꯏꯀꯣ, ꯖꯁ ꯑꯣꯄꯣꯖꯤꯠ ꯑꯩꯈꯣꯏꯒꯤ ꯑꯣꯜ ꯄꯝ ꯑꯃ ꯂꯩꯕꯅꯦꯕꯀꯣ, ꯑꯗꯨꯒꯤ ꯁꯤꯒꯤ ꯃꯈꯥꯗ ꯋꯣꯍꯟ ꯐꯥꯁ ꯐꯨꯗꯅ ꯂꯩꯔꯝꯃꯦꯕꯀꯣ꯫ ꯑꯗꯣ ꯑꯦꯟꯇ꯭ꯔꯥꯟꯁꯁꯦ ꯑꯗꯨꯝ ꯐꯖꯩꯀꯣ꯫ ꯁꯤꯗ ꯆꯧꯃꯤꯟ, ꯑꯗꯩꯗꯤ ꯂꯥꯏꯛ ꯂꯣꯏ ꯐꯪꯉꯅꯤꯀꯣ꯫ ꯁꯨꯅꯦ ꯆꯧꯒꯦꯀꯣ꯫ ꯕꯥꯏ ꯕꯥꯏ꯫ ꯃꯌꯥꯝ ꯂꯩꯁꯥꯕꯤ ꯑꯣꯏꯔꯤꯉꯩ ꯆꯥꯛ ꯈꯨꯆꯥꯁꯦ ꯅꯨꯡꯉꯥꯏꯗꯧ ꯃꯥꯟꯗ꯭ꯔꯥ? ꯑꯝꯇ ꯌꯦꯡꯕꯤꯌꯨ꯫ ꯄꯨꯈꯝ ꯑꯃꯗ ꯃꯣꯏ ꯀꯌꯥꯅꯣ? ꯅꯣꯏ ꯀꯌꯥꯅꯣ? ꯈꯨꯠ ꯀꯌꯥꯅꯣ? ꯃꯔꯤ꯫ ꯈꯨꯠ ꯀꯌꯥꯅꯣ ꯍꯥꯏꯕ? ꯈꯨꯠ ꯃꯔꯤ꯫ ꯃꯁꯥꯗꯤ ꯌꯥꯎꯍꯟꯗ꯭ꯔꯦ, ꯃꯣꯏ ꯏꯀꯥꯏꯖꯩꯌꯦ꯫ ꯁꯣꯅꯥꯃꯤꯇꯥꯗꯤ? ꯑꯦꯂꯤꯅꯥ, ꯅꯪ ꯉꯁꯥꯏ ꯍꯥꯏꯔ ꯉꯁꯥꯏ ꯆꯥꯛꯀꯧꯕ ꯆꯠꯍꯧꯗꯕ ꯂꯩꯁꯥꯕꯤ ꯃꯌꯥꯝꯅꯤꯀꯣ ꯁꯤꯗ ꯆꯥꯏ꯫ ꯑꯩꯈꯣꯏ ꯏꯅꯝꯃ ꯌꯥꯏꯃꯍꯣꯏꯒꯤ ꯃꯌꯨꯝꯗ ꯂꯥꯛꯏꯅꯦ꯫ ꯏꯅꯝꯃꯒꯤ ꯏꯃꯥꯅꯦ ꯁꯤꯅ꯫ ꯑꯩꯈꯣꯏ ꯏꯅꯝꯃꯒꯤ ꯏꯃꯥꯒꯤ ꯏꯅꯦꯒꯤ ꯃꯃꯥꯏ ꯃꯁꯛꯁꯦ ꯐꯖꯗ꯭ꯔꯣ? ꯉꯧꯔꯣꯛ ꯉꯧꯔꯒ ꯀꯨꯆꯨ ꯀꯝꯄ꯭ꯂꯦꯛꯁꯟꯁꯦ ꯈꯨꯐꯖ ꯑꯃ ꯇꯧꯋꯦ꯫ ꯏꯅꯦ ꯅꯨꯡꯉꯥꯏꯔꯤꯕꯣ? ꯅꯤꯉꯣꯜ ꯆꯥꯛꯀꯧꯕꯁꯦ ꯏꯅꯦ, ꯆꯍꯤ ꯀꯌꯥ ꯁꯨꯔꯒꯦ ꯌꯥꯎꯔꯛꯄ? ꯑꯩꯕꯣ? ꯑꯗꯨꯝ ꯌꯥꯎꯔꯛꯑꯦꯗ, ꯃꯔꯛ ꯃꯔꯛꯇ ꯈꯔꯗꯤ ꯌꯥꯎꯔꯦ꯫ ꯑꯣ, ꯅꯤꯉꯣꯜ ꯆꯥꯛꯀꯧꯕꯁꯦ ꯅꯨꯡꯉꯥꯏꯕ꯭ꯔꯣ? ꯑꯣ꯫ ꯅꯤꯉꯣꯜ ꯆꯥꯛꯀꯧꯕꯁꯦ ꯀꯩ, ꯏꯅꯦ, ꯀꯩꯅꯣ? ꯅꯤꯉꯣꯜꯗ ꯀꯩꯗꯧꯔꯤꯅꯣ ꯑꯩꯈꯣꯏꯅ? ꯅꯤꯉꯣꯜꯗ ꯀꯩ ꯇꯧꯗꯣꯏꯅꯣ? ꯅꯤꯉꯣꯜꯗ ꯑꯩꯈꯣꯏꯅ ꯀꯩꯀꯩ ꯈꯨꯗꯣꯜꯄꯣꯠ ꯅꯨꯡꯁꯤꯕ ꯑꯃꯃꯝ ꯄꯤꯔꯒ ꯀꯩꯗꯧꯔꯤꯅꯣ? ꯄꯨꯟꯁꯤ ꯅꯨꯡꯁꯥꯡꯅ ꯅꯆꯥ ꯅꯁꯨ ꯇꯦꯛꯇ ꯀꯥꯏꯗꯅ ꯂꯩꯌꯣꯅ ꯄꯤꯔꯤꯅꯤ꯫ ꯍꯥ꯫ ꯅꯤꯉꯣꯜ ꯆꯥꯛꯀꯧꯕ ꯍꯥꯏꯁꯦ꯫ ꯅꯤꯉꯣꯜ ꯆꯥꯛꯀꯧꯕꯁꯦ ꯃꯥꯅꯤꯀꯣ, ꯑꯩꯈꯣꯏꯅ ꯅꯨꯡꯁꯤꯅ ꯈꯨꯗꯣꯜ ꯑꯃꯃꯝ ꯄꯤꯕꯗꯣ ꯁꯤꯁꯤꯅꯤꯀꯣ ꯃꯊꯧ ꯇꯥꯔꯤꯁꯦ꯫ ꯑꯗꯨꯒ ꯄꯨꯟꯁꯤ ꯅꯨꯡꯁꯥꯡꯅ ꯅꯥꯗ ꯌꯦꯛꯇꯅ ꯂꯩꯌꯣ ꯍꯥꯏꯕꯁꯦꯀꯣ꯫ ꯍꯧꯖꯤꯛ ꯏꯅꯦꯅ ꯍꯥꯏꯕꯤꯔꯤꯁꯦ, ꯅꯤꯉꯣꯜ ꯆꯥꯛꯀꯧꯕꯁꯦ ꯑꯩꯈꯣꯏꯅ ꯄꯨꯟꯁꯤ ꯅꯨꯡꯁꯥꯡꯅ ꯂꯩꯅꯕ ꯀꯣ, ꯑꯗꯨꯅꯤ ꯍꯥꯏꯕꯤꯔꯤꯁꯦꯀꯣ꯫ ꯍꯜꯂꯣ꯫ ꯍꯜꯂꯣ꯫ ꯃꯅꯤꯄꯨꯔꯗ ꯂꯥꯛꯄꯁꯦ ꯀꯃꯥꯏꯅ ꯇꯧꯒꯦ, ꯆꯥꯛꯀꯧꯕ ꯌꯥꯎꯕꯁꯦ? Very good. ꯌꯥꯝ ꯅꯨꯡꯉꯥꯏꯅ ꯃꯅꯤꯄꯨꯔꯗ ꯅꯤꯉꯣꯜ ꯆꯥꯛꯀꯧꯕ ꯐꯦꯁꯇꯤꯚꯦꯜ ꯌꯥꯝ ꯅꯨꯡꯉꯥꯏ꯫ ꯃꯅꯤꯄꯨꯔꯒꯤ ꯅꯤꯉꯣꯜ ꯆꯥꯛꯀꯧꯕ ꯐꯦꯁꯇꯤꯚꯦꯜ꯫ ꯃꯅꯤꯄꯨꯔꯒꯤ ꯅꯤꯉꯣꯜ ꯆꯥꯛꯀꯧꯕ ꯐꯦꯁꯇꯤꯚꯦꯜ ꯌꯥꯝ ꯅꯨꯡꯉꯥꯏꯅ꯫ I like it. Thank you. ꯃꯌꯥꯝ ꯏꯀꯥꯏꯖꯩꯅ ꯂꯣꯏ ꯍꯧꯒꯠꯅꯈ꯭ꯔꯦ꯫ ꯁꯤꯗ ꯉꯥꯏꯍꯧꯔꯦ꯫ ꯑꯃꯨꯛ ꯍꯟꯖꯤꯜꯂꯛꯈ꯭ꯔꯦ꯫ ꯍꯧꯖꯤꯛ ꯆꯦꯟꯈꯤꯕ ꯃꯌꯥꯝꯗꯣ ꯑꯃꯨꯛ ꯍꯟꯖꯤꯜꯂꯛꯈ꯭ꯔꯦ꯫ ꯆꯥꯛꯀꯧꯕ ꯅꯨꯃꯤꯠꯀꯤ ꯅꯨꯡꯗꯥꯡꯒꯤ ꯅꯨꯡꯉꯥꯏꯕꯅꯤꯀꯣ ꯁꯤꯁꯤꯅ꯫ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ ꯚꯤꯗꯤꯑꯣꯁꯦ ꯂꯣꯏꯕ ꯐꯥꯎꯕ ꯌꯦꯡꯕꯤꯕꯒꯤꯗꯃꯛꯇ꯫ ꯃꯌꯥꯝ, thank you so much for watching. Bye bye.